ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ ꯆꯍꯨꯝꯒ ꯍꯨꯝꯗ꯭ꯔꯥꯇꯔꯦꯠ ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯋꯥꯔꯤ ꯃꯈꯥ ꯑꯁꯤ ꯃꯌꯥꯝ ꯄꯨꯟꯅ ꯑꯃꯨꯛ ꯇꯥꯃꯤꯟꯅꯔꯁꯤ ꯁꯥꯎꯃꯩ ꯑꯃꯗꯤ ꯃꯤꯉꯝꯕ ꯃꯈꯣꯏ ꯑꯅꯤꯃꯛꯇꯣ ꯅꯝꯊꯤꯕ ꯃꯣꯏꯅꯝ ꯊꯧꯔꯤ ꯍꯥꯏꯗꯅ ꯈꯪꯅꯔꯤꯕꯗꯨꯒꯤ ꯃꯔꯛꯇ ꯉꯥꯏꯍꯥꯛ ꯑꯁꯨꯝ ꯂꯩꯅ ꯌꯦꯡꯂꯤꯉꯩ ꯃꯇꯝꯗ ꯃꯈꯣꯏꯅ ꯂꯩꯔꯤꯕ ꯃꯄꯥ ꯑꯁꯤ ꯂꯥꯛꯅ ꯀꯔꯤꯒꯨꯝꯕ ꯆꯥꯎꯔꯕ ꯁꯋꯥ ꯎꯆꯦꯛ ꯑꯃꯈꯛ ꯌꯥꯛꯅ ꯈꯣꯡꯂꯒ ꯍꯤꯡꯁꯥꯀꯣꯜ ꯑꯗꯨ ꯇꯝꯅ ꯄꯥꯏꯁꯤꯟꯈ꯭ꯔꯤꯕꯗꯨ ꯎꯔꯤ ꯁꯥꯎꯃꯩ ꯃꯃꯥꯏꯗ ꯅꯣꯡꯈꯠꯂꯒ ꯌꯦꯡꯕꯅꯤ ꯊꯥꯕꯜꯒꯤ ꯃꯉꯥꯜ ꯑꯗꯨꯗ ꯃꯈꯣꯏꯅ ꯎꯔꯤ ꯄꯥꯏꯔꯤꯕꯗꯣ ꯆꯔꯥꯡꯒꯨꯝꯅ ꯆꯥꯎꯔꯕ ꯀꯔꯤꯒꯨꯝꯕ ꯁꯋꯥ ꯎꯆꯦꯛ ꯑꯃꯒꯨꯝꯅ ꯇꯧꯏ ꯃꯤꯡ ꯑꯃꯅ ꯌꯦꯡꯕ ꯀꯥꯟꯗ ꯈꯪꯏ ꯁꯥꯎꯃꯩꯅ ꯃꯁꯤꯕꯨ ꯀꯔꯤꯅꯣ ꯃꯤꯉꯝꯕ ꯑꯩꯒꯤ ꯃꯤꯠꯇ ꯎꯔꯤꯕꯁꯤꯕꯨ ꯑꯩꯗꯤ ꯏꯃꯥ ꯄꯣꯛꯈꯩ ꯃꯁꯤꯒꯤ ꯁꯋꯥ ꯎꯆꯦꯛ ꯑꯁꯤꯗꯤ ꯎꯗ꯭ꯔꯤ ꯑꯩꯈꯣꯏꯒꯤ ꯈꯨꯜꯗ ꯂꯥꯟꯗꯥꯔꯛꯂꯝꯕ ꯁꯤꯄꯤ ꯑꯗꯨꯁꯨ ꯅꯠꯇꯦꯗꯅ ꯃꯁꯤꯗꯤ ꯃꯤꯉꯝꯕꯅ ꯃꯁꯤꯅꯤꯅꯤ ꯆꯤꯡꯂꯥꯏ ꯍꯥꯏꯕꯗꯣ ꯅꯪꯅ ꯈꯪꯗꯦꯗꯅ ꯇꯧꯔꯤꯕꯅꯤ ꯀꯔꯤ ꯃꯔꯝꯒꯤꯅꯣ ꯆꯤꯡꯂꯥꯏꯅ ꯃꯁꯤꯗ ꯄꯥꯏꯁꯤꯜꯂꯛꯂꯤꯕꯁꯤꯕꯣ ꯆꯤꯡꯂꯥꯏꯒꯤ ꯍꯤꯡꯆꯥꯕꯁꯤꯡ ꯑꯁꯤꯒ ꯑꯆꯧꯕ ꯌꯦꯛꯅꯕ ꯑꯃ ꯑꯣꯏꯈ꯭ꯔꯦ ꯍꯥꯏꯕ ꯋꯥꯔꯤ ꯑꯩꯅ ꯇꯥꯔꯕꯅꯤ ꯑꯃꯥꯏꯕ ꯇꯣꯂꯦꯟꯒꯤ ꯃꯐꯝꯗꯒꯤ ꯉꯥꯏꯈꯣ ꯌꯦꯡꯉꯨꯅꯤ ꯃꯁꯤꯒꯤ ꯅꯝꯊꯤꯕꯤ ꯊꯧꯔꯤ ꯂꯩꯔꯤꯕ ꯃꯐꯝ ꯑꯁꯤꯗꯒꯤ ꯑꯩꯈꯣꯏ ꯊꯥꯗꯣꯛꯇꯨꯅ ꯆꯤꯡꯂꯥꯏ ꯑꯁꯤꯅ ꯄꯥꯏꯔꯤꯕꯒꯤ ꯃꯥꯏꯀꯩꯗ ꯂꯣꯠꯅ ꯆꯠꯇꯕ ꯌꯥꯔꯕꯅꯤ ꯍꯧꯒꯠꯂꯣ ꯑꯁꯤꯗ ꯂꯦꯞꯄꯨ ꯑꯩꯅ ꯅꯝꯊꯤꯕꯤ ꯊꯧꯔꯤ ꯑꯁꯤ ꯌꯥꯝꯅ ꯍꯤꯛꯂꯒ ꯏꯁꯥ ꯑꯁꯤꯗ ꯂꯣꯏꯅꯃꯛ ꯃꯔꯤ ꯌꯥꯞꯁꯤꯟꯒꯗꯕꯅꯤ ꯏꯁꯥꯒꯤ ꯃꯤꯍꯤꯡꯕꯅ ꯃꯁꯤ ꯈꯪꯗ꯭ꯔꯕꯒꯤꯗꯃꯛꯇ ꯑꯁꯨꯝꯅ ꯃꯤꯉꯝꯕꯅ ꯈꯨꯗꯛ ꯑꯁꯤꯗ ꯃꯍꯥꯛꯅ ꯃꯈꯨꯠ ꯑꯗꯨꯅ ꯑꯔꯤꯕ ꯄꯥꯡꯒꯜ ꯄꯨꯊꯣꯛꯂꯒ ꯅꯝꯊꯤꯕꯤ ꯃꯣꯏꯅꯝ ꯊꯧꯔꯤꯗꯨ ꯆꯥꯎꯅ ꯍꯧꯔꯤꯕꯗꯣ ꯃꯗꯨꯒꯤ ꯆꯠꯂꯤꯕ ꯃꯔꯤꯁꯤꯡ ꯑꯗꯨ ꯊꯥꯗꯠꯂꯒ ꯃꯈꯣꯏꯒꯤ ꯃꯁꯥꯗ ꯌꯦꯠꯁꯤꯜꯂꯔꯤ ꯑꯗꯨꯒ ꯃꯥꯏꯀꯩ ꯑꯗꯣꯝꯗ ꯇꯞꯅ ꯀꯨꯝꯊꯈꯤꯔꯝꯃꯤ ꯁꯋꯥ ꯎꯆꯦꯛ ꯆꯦꯛꯂꯥꯝ ꯐꯠꯇꯕꯤ ꯁꯦꯛꯄꯤ ꯑꯗꯣ ꯇꯁꯦꯡꯅ ꯍꯥꯏꯔꯕꯗ ꯆꯤꯡꯂꯥꯏꯒꯤ ꯌꯦꯛꯅꯕꯅꯤ ꯆꯤꯡꯂꯥꯏ ꯅꯥꯏꯇꯣꯝ ꯅꯥꯝꯃ ꯄꯥꯏꯔꯛꯂꯤꯕꯁꯤ ꯅꯣꯡꯁꯥꯕ ꯆꯤꯡꯂꯥꯏ ꯃꯌꯥꯝꯒꯤ ꯃꯔꯛꯇꯒꯤ ꯆꯤꯡꯂꯥꯏ ꯑꯃꯈꯛ ꯃꯍꯥꯛ ꯑꯗꯨꯃꯛ ꯆꯨꯝꯇ꯭ꯔꯤꯡꯅ ꯄꯥꯏꯁꯤꯟꯈ꯭ꯔꯒ ꯍꯤꯡꯆꯥꯕ ꯀꯌꯥ ꯂꯩꯔꯤꯕꯗꯨꯒꯤ ꯃꯥꯏꯀꯩꯗ ꯃꯍꯥꯛꯅ ꯃꯌꯥꯗꯒꯤ ꯃꯩꯕꯨꯜ ꯀꯥꯝꯅ ꯂꯥꯟꯗꯥꯔꯔꯤ ꯈꯨꯗꯛꯇ ꯈꯪꯍꯧꯗꯅ ꯍꯤꯡꯆꯥꯕ ꯑꯃꯅ ꯃꯍꯥꯛꯀꯤ ꯆꯥꯎꯔꯕ ꯈꯨꯕꯥꯛ ꯑꯗꯣ ꯅꯥꯀꯜ ꯑꯣꯏ ꯌꯦꯞꯇꯒꯤ ꯁꯥꯄꯣꯛꯀꯅ ꯊꯥꯖꯤꯜꯂꯛꯂꯒ ꯀꯥꯡ ꯍꯌꯤꯡ ꯍꯥꯠꯄꯒꯨꯝꯅ ꯆꯤꯡꯂꯥꯏꯗꯨ ꯈꯨꯄꯥꯛ ꯑꯗꯨꯅ ꯆꯞꯁꯤꯜꯂꯒ ꯊꯥꯔꯒ ꯄꯨꯡꯄꯥꯛ ꯄꯥꯛꯅ ꯍꯥꯠꯇꯣꯛꯈꯤꯔꯝꯃꯤ ꯃꯤꯀꯨꯞ ꯑꯁꯤꯗ ꯃꯤꯉꯝꯕ ꯑꯃꯗꯤ ꯆꯥꯎꯃꯩꯁꯨ ꯃꯤꯠꯃꯥꯡ ꯑꯗꯨꯗ ꯊꯣꯛꯂꯤꯕꯅ ꯎꯔꯤ ꯆꯥꯎꯃꯩꯗꯤ ꯃꯛꯂꯥꯛꯀ ꯊꯛ ꯅꯤꯛꯂꯤ ꯍꯤꯡꯆꯥꯕꯗꯨꯅ ꯆꯤꯡꯂꯥꯏ ꯍꯥꯠꯄꯒꯤ ꯊꯥꯔꯛꯈꯤꯕ ꯈꯨꯕꯥꯛꯀꯤ ꯁꯥꯎꯃꯗꯨꯅ ꯃꯥꯏꯀꯩꯁꯤꯡ ꯑꯗꯨ ꯊꯛ ꯅꯤꯛꯄꯅꯤ ꯅꯨꯡꯁꯤꯠ ꯑꯀꯟꯕ ꯑꯃ ꯍꯨꯝꯃꯛꯄꯒꯨꯝ ꯇꯧꯏ ꯆꯥꯎꯃꯩ ꯃꯤꯉꯝꯕꯒꯤ ꯇꯨꯡ ꯑꯗꯣꯝꯗ ꯌꯥꯜꯂꯤ ꯃꯤꯉꯝꯕꯅ ꯆꯥꯎꯃꯩ ꯀꯔꯤꯒꯤ ꯑꯗꯨꯛ ꯌꯥꯝꯅ ꯄꯥꯈꯠꯂꯤꯕꯅꯣ ꯀꯔꯤꯁꯨ ꯇꯧꯔꯣꯏ ꯅꯨꯄꯤ ꯅꯪꯕꯣ ꯑꯩꯅ ꯆꯠꯂꯤꯕ ꯂꯤꯈꯨꯜ ꯑꯁꯤꯗ ꯑꯗꯨꯃꯛ ꯅꯥꯛꯂꯛꯂꯣ ꯌꯦꯡꯉꯨ ꯃꯁꯤꯒꯤ ꯃꯔꯝ ꯑꯃ ꯂꯩꯔꯤꯕꯁꯤ ꯈꯣꯡꯕꯥꯜ ꯏꯔꯝꯒꯨꯝꯅ ꯃꯁꯤꯗ ꯑꯗꯨꯃꯛ ꯆꯠꯁꯤ ꯍꯤꯡꯆꯥꯕꯁꯤꯡꯅ ꯂꯥꯛꯄꯒꯤ ꯁꯃꯦꯜ ꯐꯪꯂꯕꯗꯤ ꯑꯩꯈꯣꯏꯅ ꯄꯥꯛꯊꯕꯁꯨ ꯌꯥꯒꯅꯤ ꯃꯗꯨ ꯑꯣꯏꯕ ꯇꯥꯔꯕꯗꯤ ꯃꯈꯣꯏꯅ ꯎꯕꯁꯨ ꯉꯝꯂꯔꯣꯏ ꯃꯈꯣꯡꯅ ꯅꯦꯠꯂꯕꯁꯨ ꯑꯩꯈꯣꯏꯒꯤ ꯏꯁꯥ ꯁꯣꯛꯂꯔꯣꯏ ꯂꯥꯎꯅꯦ ꯅꯪꯕꯣ ꯑꯁꯨꯝꯅ ꯃꯤꯉꯝꯕ ꯑꯃꯗꯤ ꯆꯥꯎꯃꯩ ꯃꯈꯣꯏ ꯑꯅꯤꯗꯣ ꯈꯣꯡꯕꯥꯜ ꯏꯔꯝꯒꯨꯝꯅ ꯁꯥꯡꯅ ꯏꯁꯤꯡ ꯏꯇꯥꯐꯝꯒꯤ ꯃꯔꯝ ꯂꯩꯔꯤꯕꯗꯨꯗ ꯃꯈꯣꯏ ꯄꯥꯛꯊꯗꯨꯅ ꯆꯠꯂꯤ ꯑꯁꯨꯝ ꯆꯪꯁꯤꯜꯂꯤ ꯍꯤꯡꯆꯥꯀꯣꯜ ꯑꯗꯨꯒꯤ ꯃꯅꯨꯡ ꯇꯝꯅ ꯆꯪꯁꯤꯜꯂꯒ ꯁꯦꯠꯄꯤ ꯃꯥꯜꯂꯕ ꯁꯋꯥ ꯎꯆꯦꯛꯁꯤꯡ ꯑꯗꯨ ꯀꯗꯥꯏꯋꯥꯏꯗꯒꯤ ꯊꯣꯔꯛꯂꯤꯕꯅꯣ ꯂꯤꯈꯨꯜ ꯑꯗꯨ ꯈꯪꯗꯣꯛꯅꯤꯡꯕꯒꯤ ꯃꯌꯥꯏꯅ ꯃꯈꯣꯏꯅ ꯂꯥꯛꯂꯤꯕꯁꯤꯒꯤ ꯄꯥꯟꯗꯝꯕꯗꯣ ꯊꯨꯡꯗꯗꯤ ꯊꯨꯡꯍꯜꯂꯒꯦ ꯍꯥꯏꯗꯨꯅ ꯃꯤꯉꯝꯕꯒꯤ ꯄꯨꯛꯅꯤꯡꯒ ꯆꯞ ꯌꯨꯡꯅ ꯈꯟꯈꯤꯗꯨꯅ ꯃꯐꯝ ꯑꯁꯤ ꯇꯝꯅ ꯂꯥꯛꯈꯤꯕꯅꯤ ꯑꯗꯨꯃꯛ ꯆꯪꯁꯤꯟꯈ꯭ꯔꯤ ꯈꯣꯌꯨꯝ ꯂꯥꯏꯅ ꯃꯐꯝ ꯑꯁꯤꯗ ꯍꯤꯡꯆꯥꯕꯁꯤꯡ ꯑꯁꯤꯕꯨ ꯌꯣꯛꯂꯒ ꯊꯝꯂꯝꯒꯅꯤ ꯍꯥꯏꯗꯨꯅ ꯃꯍꯥꯛ ꯈꯟꯗꯨꯅ ꯑꯁꯨꯝ ꯃꯈꯣꯏ ꯑꯅꯤꯃꯛꯇꯣ ꯁꯤꯠꯇꯅ ꯆꯪꯁꯤꯟꯕꯅ ꯑꯅꯤꯌꯥꯝ ꯁꯥꯡꯅ ꯆꯪꯁꯤꯟꯈ꯭ꯔꯝꯃꯤ ꯅꯨꯃꯤꯠ ꯑꯁꯤꯒꯤ ꯑꯍꯤꯡꯒꯤ ꯃꯇꯝꯗꯤ ꯈꯪꯍꯧꯗꯅ ꯑꯣꯏꯁꯤꯜꯂꯤ ꯅꯥꯀꯜ ꯑꯁꯣꯝꯗꯅ ꯇꯥꯝꯌꯥꯊꯦꯜ ꯈꯨꯜꯗꯅꯤ ꯑꯃꯥꯏꯕ ꯇꯣꯂꯦꯟ ꯍꯣꯏꯒꯤ ꯃꯌꯨꯝꯗꯅꯤ ꯌꯨꯝ ꯑꯁꯤꯗ ꯃꯤꯑꯣꯏ ꯄꯨꯝꯅꯃꯛ ꯇꯤꯡꯅ ꯂꯩꯅꯔꯤꯕꯁꯤꯡ ꯑꯗꯣ ꯇꯨꯝꯅꯈ꯭ꯔꯕꯅꯤ ꯇꯨꯝꯗꯕ ꯍꯥꯏꯔꯒꯗꯤ ꯑꯃꯔꯣꯝꯗꯅ ꯂꯥꯏꯅ ꯑꯗꯨꯒ ꯑꯃꯔꯣꯝꯗꯅ ꯑꯄꯤꯁꯤꯅ ꯋꯥꯈꯜꯅ ꯅꯨꯡꯁꯨꯛ ꯅꯨꯡꯖꯥꯅꯗꯨꯅ ꯅꯨꯡꯉꯥꯏꯐꯝ ꯈꯪꯗꯅ ꯂꯩꯔꯤꯕ ꯃꯍꯥꯛ ꯑꯗꯨꯗꯤ ꯍꯧꯖꯤꯛ ꯐꯥꯎꯕ ꯇꯨꯝꯕ ꯌꯥꯗ꯭ꯔꯤ ꯂꯥꯏꯉꯝꯕꯗꯨꯗꯤ ꯃꯍꯥꯛꯀꯤ ꯀꯥꯗꯨꯗ ꯐꯃꯨꯡ ꯑꯗꯨꯗꯒ ꯅꯠꯇꯦ ꯐꯃꯥꯡ ꯑꯗꯨꯗ ꯈꯣꯡꯒ꯭ꯔꯥꯏ ꯆꯟꯅ ꯐꯝꯂꯒ ꯃꯁꯤꯗ ꯑꯁꯨꯝꯅ ꯃꯨꯔꯨꯝ ꯁꯣꯜꯂꯤ ꯑꯩꯅ ꯍꯧꯖꯤꯛ ꯂꯩꯔꯤꯕꯁꯤꯕꯨ ꯆꯨꯝꯂꯤꯕ꯭ꯔꯥ ꯑꯩꯒꯤ ꯈ꯭ꯋꯥꯡꯗ ꯁꯤꯔꯤꯕ ꯈꯨꯠꯆꯤꯌꯥ ꯀꯣꯟꯕꯤꯁꯤꯁꯨ ꯃꯇꯤꯛ ꯃꯌꯥꯏ ꯅꯧꯅ ꯐꯨꯗꯣꯔꯛꯂꯕ ꯀꯥꯟꯗ ꯑꯩꯒꯤ ꯄꯥꯕꯁꯤꯅ ꯃꯇꯤꯛ ꯃꯌꯥꯏ ꯄꯨꯝꯅꯃꯛ ꯑꯃꯨꯛ ꯅꯝꯁꯤꯟꯕꯤꯈ꯭ꯔꯤ ꯑꯩꯒꯤ ꯑꯣꯏꯅ ꯑꯃꯠꯇ ꯉꯥꯏꯔꯕ ꯏꯁꯥꯃꯛꯀꯤ ꯈꯨꯠꯂꯥꯏ ꯃꯇꯤꯛ ꯃꯌꯥꯏ ꯀꯟꯕ ꯑꯃ ꯐꯪꯅꯕ ꯄꯥꯝꯕꯩ ꯍꯥꯏꯔꯒꯗꯤ ꯏꯄꯨꯒꯤ ꯁꯤꯈ꯭ꯔꯕ ꯊꯋꯥꯏ ꯃꯤꯔꯦꯜ ꯑꯗꯨꯅ ꯑꯩꯉꯣꯟꯗ ꯂꯝꯖꯤꯡ ꯂꯝꯇꯥꯛꯂꯝꯕ ꯃꯩꯒꯤ ꯆꯤꯡ ꯂꯩꯔꯤꯕꯗꯨꯒꯤ ꯃꯥꯏꯀꯩꯗ ꯂꯣꯠꯅ ꯇꯨꯃꯤꯟꯅ ꯂꯨꯝꯗꯨꯅ
ꯅꯣꯡꯁꯣꯡ ꯃꯔꯛ ꯐꯥꯎꯗꯨꯅ ꯆꯤꯡ ꯃꯥꯜꯂꯗ ꯐꯥꯎꯗꯨꯅ ꯆꯠꯄ ꯈꯣꯡ ꯂꯝꯕꯤꯗ ꯆꯠꯇ꯭ꯔꯕꯗꯤ ꯏꯄꯥꯅꯁꯨ ꯎꯕ ꯐꯪꯂꯣꯏ ꯊꯤꯕ ꯐꯪꯂꯣꯏ ꯀꯔꯤꯒꯨꯝꯕ ꯈꯣꯏꯔꯤ ꯊꯥꯡ ꯍꯥꯏꯔꯤꯕꯗꯣ ꯑꯩꯅ ꯐꯣꯡꯕ ꯊꯣꯛꯂꯕꯗꯤ ꯑꯩꯒꯤ ꯄꯟꯊꯧ ꯃꯉꯣꯟꯗꯒꯤꯁꯨ ꯍꯦꯟꯅ ꯑꯩꯅ ꯃꯇꯤꯛ ꯃꯌꯥꯏ ꯂꯩꯕ ꯑꯃꯗꯤ ꯑꯣꯏꯔꯒꯅꯤ ꯑꯗꯨꯒ ꯑꯩꯒꯤ ꯃꯥꯌꯣꯛꯇ ꯂꯦꯞꯂꯒ ꯈꯨꯗꯤꯡꯃꯛ ꯑꯩꯅ ꯊꯕꯠ ꯀꯛꯊꯠꯂꯒ ꯍꯥꯠꯄꯁꯨ ꯉꯝꯂꯒꯅꯤ ꯃꯁꯤꯕꯨ ꯑꯩ ꯄꯥꯏꯈꯠꯄꯅ ꯐꯔꯒꯗ꯭ꯔꯅꯤ ꯂꯥꯏꯉꯝ ꯑꯗꯣ ꯃꯍꯥꯛꯀꯤ ꯄꯨꯛꯅꯤꯡ ꯑꯁꯤꯗ ꯑꯐꯕ ꯋꯥꯈꯜ ꯈꯟꯕꯗꯤ ꯂꯥꯏꯔꯗꯅ ꯃꯍꯥꯛ ꯑꯁꯤꯕꯨ ꯀꯔꯝꯅ ꯃꯤꯊꯣꯏ ꯃꯤꯍꯦꯟꯕ ꯑꯃꯗꯤ ꯃꯤꯌꯥꯝ ꯑꯁꯤꯅ ꯁꯤꯡꯊꯥꯅꯕ ꯑꯣꯏꯒꯗꯕꯅꯣ ꯍꯥꯏꯕꯒꯤ ꯋꯥꯈꯜ ꯑꯁꯤꯗ ꯂꯨꯞꯇꯨꯅ ꯂꯩꯔꯤꯕꯅꯤ ꯇꯁꯦꯡꯅ ꯍꯥꯏꯔꯕ ꯀꯥꯟꯗꯗꯤ ꯃꯍꯥꯛꯀꯤ ꯂꯩꯈꯤꯗ꯭ꯔꯕ ꯃꯄꯨ ꯇꯨꯃꯨꯡꯒꯤ ꯊꯋꯥꯏ ꯃꯤꯔꯦꯜ ꯑꯗꯨꯒ ꯊꯦꯡꯅꯈꯤꯕ ꯃꯤꯀꯨꯞꯇ ꯂꯥꯏꯉꯝꯒꯤ ꯃꯁꯥ ꯑꯁꯤꯗ ꯇꯤꯟꯀꯥꯝ ꯂꯩꯀꯥꯝ ꯇꯧꯁꯤꯜꯂꯝꯃꯤ ꯑꯗꯨꯅ ꯃꯍꯥꯛꯀꯤ ꯋꯥꯈꯜ ꯑꯁꯤꯗ ꯑꯄꯨꯅꯕ ꯑꯃꯅ ꯄꯨꯕꯒꯨꯝꯅ ꯑꯗꯨꯃꯛ ꯑꯅꯝ ꯑꯍꯥꯁꯨꯗꯨꯅ ꯂꯩꯔꯤꯕꯅꯤ ꯑꯐꯕ ꯋꯥꯈꯜ ꯈꯟꯗꯤ ꯂꯥꯏꯔꯅ ꯐꯠꯇꯕꯒꯤ ꯋꯥꯈꯜ ꯑꯗꯣꯝꯗ ꯈꯖꯤꯛ ꯆꯤꯡꯁꯤꯜꯂꯤꯕꯁꯤ ꯇꯣꯂꯦꯅ ꯂꯥꯏ ꯐꯅꯌꯥꯝ ꯈꯣꯏꯔꯝꯂꯕꯁꯨ ꯃꯁꯤꯃꯗꯤ ꯍꯧꯖꯤꯛ ꯐꯥꯎꯕ ꯀꯣꯛꯄ ꯉꯝꯗꯅ ꯂꯥꯏꯉꯝꯒꯤ ꯃꯁꯥꯗ ꯑꯗꯨꯃꯛ ꯏꯠꯇꯤꯟꯗꯨꯅ ꯂꯩꯔꯤꯕꯅꯤ ꯅꯥꯀꯜ ꯑꯁꯣꯝꯗꯅ ꯀꯝꯗꯧꯔꯤ ꯂꯨꯁꯤ ꯁꯤꯝꯂꯥ ꯑꯃꯗꯤ ꯑꯄꯤꯁꯤꯅ ꯃꯈꯣꯏ ꯑꯍꯨꯝ ꯑꯗꯨ ꯐꯃꯥꯡ ꯑꯗꯨꯗ ꯐꯖꯅ ꯊꯥꯔꯒ ꯇꯨꯝꯂꯤꯕꯅꯤ ꯑꯄꯤꯁꯅꯥ ꯑꯗꯨꯗꯤ ꯍꯧꯖꯤꯛ ꯐꯥꯎꯕ ꯇꯨꯝꯗꯅ ꯃꯍꯥꯛ ꯂꯣꯡꯈ꯭ꯔꯥꯛ ꯂꯣꯡꯅ ꯃꯃꯤꯠ ꯑꯗꯨ ꯂꯧꯅ ꯄꯥꯡꯈꯠꯂꯒ ꯌꯨꯝꯊꯛ ꯑꯗꯣꯝꯗ ꯌꯦꯡꯂꯒ ꯂꯩꯔꯤꯕꯅꯤ ꯃꯍꯥꯛꯀꯤ ꯋꯥꯈꯜꯗꯁꯨ ꯑꯁꯨꯝꯅ ꯈꯜꯂꯝꯃꯤ ꯑꯩꯕꯨ ꯂꯥꯏꯉꯝꯒꯤ ꯀꯥꯗ ꯆꯪꯗꯅ ꯃꯍꯥꯛꯄꯨ ꯀꯔꯤ ꯇꯧꯔꯤꯕꯒꯦ ꯍꯥꯏꯕꯗꯨ ꯌꯦꯡꯂꯨꯕꯅ ꯐꯒꯗ꯭ꯔꯅꯤ ꯑꯩꯅ ꯉꯁꯥꯏ ꯎꯈꯤꯕ ꯃꯍꯥꯛꯀꯤ ꯁꯛꯐꯝ ꯑꯗꯨꯕꯨ ꯌꯦꯡꯍꯩ ꯎꯍꯩꯗꯕ ꯁꯛꯇꯝ ꯂꯝꯂꯛꯇ ꯂꯩꯕ ꯁꯥ ꯀꯩꯁꯤꯡꯒ ꯑꯗꯨꯃꯛ ꯂꯣꯏꯅꯗꯨꯅꯇ ꯂꯩꯕ ꯃꯤꯑꯣꯏꯒꯤ ꯁꯛꯇꯝ ꯑꯣꯏꯅ ꯎꯔꯤꯕ ꯑꯩꯕꯨ ꯂꯥꯏꯉꯝꯒꯤ ꯃꯅꯥꯛꯇ ꯆꯪꯂꯒ ꯀꯅꯥꯁꯨ ꯈꯪꯗ꯭ꯔꯕ ꯂꯣꯏꯅꯃꯛ ꯇꯨꯝꯅ ꯍꯤꯞꯅꯈ꯭ꯔꯕ ꯃꯇꯝ ꯑꯁꯤꯗ ꯄꯨꯛꯃꯦꯟ ꯄꯥꯎꯃꯤꯟꯅꯔꯨꯕꯁꯤꯅ ꯑꯐꯕ ꯑꯃ ꯑꯣꯏꯔꯒꯗ꯭ꯔꯅꯤ ꯃꯁꯤꯅ ꯐꯔꯒꯅꯤ ꯍꯣꯛ ꯂꯥꯎꯅ ꯍꯧꯒꯠꯂꯛꯏ ꯑꯄꯤꯁꯅꯥꯗꯣ ꯑꯗꯨꯒ ꯃꯍꯥꯛ ꯇꯞꯅ ꯇꯨꯝꯃꯤꯟꯅꯔꯤꯕ ꯃꯍꯥꯛꯀꯤ ꯃꯃꯥ ꯑꯃꯗꯤ ꯂꯨꯁꯤ ꯑꯗꯨꯕꯨ ꯈꯪꯍꯟꯗꯅ ꯇꯞꯅ ꯍꯧꯒꯠꯈ꯭ꯔꯤ ꯑꯗꯨꯒ ꯇꯨꯃꯤꯟꯅ ꯂꯥꯏꯉꯝꯅ ꯇꯨꯝꯂꯤꯕ ꯀꯥꯗꯨꯗ ꯆꯪꯉꯤ ꯀꯥꯒꯤ ꯊꯣꯡ ꯑꯗꯨ ꯂꯣꯟꯁꯤꯜꯂꯒ ꯂꯩꯔꯝꯃꯤ ꯃꯄꯥꯜ ꯑꯗꯣꯝꯗꯒꯤ ꯃꯍꯥꯛꯅ ꯍꯥꯡꯊꯣꯛꯂꯒ ꯀꯥꯗꯨꯗ ꯈꯣꯡꯀꯥꯞ ꯅꯧꯏ ꯊꯥꯡꯅ ꯆꯪꯂꯛꯄꯅꯤ ꯂꯥꯏꯉꯝ ꯑꯗꯨꯗꯤ ꯃꯆꯤꯜꯗ ꯁꯣꯜꯂꯒ ꯑꯗꯨꯃꯛ ꯂꯩꯔꯤ ꯀꯅꯥꯒꯨꯝꯕ ꯑꯃ ꯆꯪꯂꯛꯄꯒꯤ ꯃꯈꯣꯜ ꯇꯥꯕꯗ ꯃꯃꯥꯏ ꯃꯃꯤꯠ ꯑꯗꯨ ꯉꯥꯡꯁꯪ ꯉꯥꯡꯈꯠꯉꯩ ꯃꯃꯤꯠ ꯑꯗꯨ ꯂꯪꯈꯠꯀꯩ ꯍꯨꯠ ꯂꯥꯎꯅ ꯂꯩꯊꯣꯛꯎ ꯌꯦꯡꯉꯤ ꯑꯄꯤꯁꯅꯥꯅ ꯆꯪꯂꯤꯕꯗꯨ ꯎꯔꯤ ꯑꯀꯤ ꯄꯥꯈꯠꯄ ꯑꯃꯒ ꯂꯣꯏꯅꯅ ꯂꯥꯏꯉꯝꯅ ꯅꯪ ꯃꯁꯤꯗ ꯀꯩꯗꯧꯕ ꯆꯪꯂꯤꯕꯅꯣ ꯑꯄꯤꯁꯅꯥꯅ ꯂꯥꯏꯉꯝ ꯅꯪ ꯋꯥꯗꯨ ꯇꯞꯅ ꯉꯥꯡꯉꯨ ꯏꯃꯥ ꯕꯥꯕꯥ ꯑꯃꯗꯤ ꯌꯨꯝꯗ ꯂꯩꯔꯤꯕ ꯃꯤꯑꯣꯏꯁꯤꯡ ꯑꯁꯤꯅ ꯇꯥꯔꯕꯗꯤ ꯀꯔꯤ ꯈꯟꯈꯤꯒꯅꯤ ꯑꯩ ꯅꯪꯒ ꯋꯥꯔꯤ ꯉꯥꯏꯍꯥꯛ ꯁꯥꯟꯅꯕ ꯄꯥꯝꯕꯒꯤ ꯅꯪꯒꯤ ꯅꯅꯥꯛꯇ ꯂꯥꯛꯄꯅꯤ ꯅꯪ ꯋꯥ ꯇꯞꯅ ꯉꯥꯡꯉꯨ ꯂꯥꯏꯉꯝ ꯑꯄꯤꯁꯅꯥꯅ ꯍꯥꯏꯔꯤꯕꯗꯨ ꯂꯥꯏꯉꯝ ꯊꯋꯥ ꯁꯥꯔꯤ ꯅꯪꯅ ꯑꯩꯒꯤ ꯅꯥꯛꯇ ꯂꯥꯛꯂꯤꯕꯁꯤ ꯀꯔꯤꯒꯤꯅꯣ ꯀꯔꯤ ꯍꯥꯏꯅꯤꯡꯉꯤ ꯑꯗꯨꯒ ꯑꯃꯅ ꯅꯪ ꯑꯁꯤ ꯀꯅꯥꯅꯣ ꯑꯄꯤꯁꯅ ꯉꯛꯂꯤ ꯃꯍꯥꯛ ꯑꯁꯤ ꯂꯥꯏꯉꯝꯅ ꯃꯁꯛ ꯈꯪꯗ꯭ꯔꯕꯒꯨꯝꯅ ꯍꯪꯂꯛꯄꯗꯨꯗ ꯑꯄꯤꯁꯅꯥꯅ ꯄꯔꯞ ꯆꯪꯁꯤꯜꯂꯤ ꯑꯗꯨꯒ ꯃꯍꯥꯛ ꯊꯃꯣꯏ ꯑꯗꯨ ꯄꯨꯕ ꯉꯝꯗꯈꯩ ꯑꯣꯛ ꯀꯞꯊꯣꯔꯛꯏ ꯂꯥꯏꯉꯝ ꯅꯪ ꯑꯩꯕꯨ ꯃꯁꯛ ꯈꯪꯗ꯭ꯔꯕꯔꯣ ꯑꯩ ꯑꯄꯤꯁꯅꯥꯅꯤ ꯑꯩ ꯅꯪꯒꯤ ꯄꯤꯛꯂꯤꯉꯩꯒꯤ ꯃꯔꯨꯞ ꯑꯃꯗꯤ ꯅꯨꯡꯁꯤ ꯂꯝꯕꯤꯗ ꯄꯨꯟꯅ ꯆꯠꯃꯤꯟꯅꯔꯛꯈꯤꯕ ꯑꯄꯤꯁꯅꯥꯅꯤ ꯑꯩꯕꯨ ꯃꯁꯛ ꯈꯪꯗ꯭ꯔꯕꯔꯣ ꯂꯥꯏꯉꯝꯅ ꯑꯄꯤꯁꯅꯥꯒꯤ ꯃꯔꯦꯡꯖꯨꯝ ꯄꯥꯔꯒ ꯂꯥꯛꯇꯅ ꯏꯟꯊꯣꯛꯏ ꯑꯩ ꯅꯪ ꯀꯅꯥꯅꯣ ꯃꯁꯛ ꯈꯪꯗꯦ ꯑꯩ ꯏꯐꯝꯗ ꯑꯩꯒꯤ ꯃꯔꯨꯞ ꯂꯣꯏ ꯍꯥꯏꯕ ꯑꯃ ꯍꯧꯖꯤꯛꯇꯤ ꯂꯩꯇ꯭ꯔꯤ ꯃꯃꯥꯡꯒꯤ ꯃꯇꯝꯗꯗꯤ ꯂꯩꯔꯝꯃꯤ ꯑꯄꯤꯁꯅꯥ ꯀꯧꯏ ꯑꯩꯒꯤ ꯅꯨꯡꯁꯤꯖꯔꯕꯤ ꯃꯔꯨꯞ ꯑꯗꯨꯕꯨ ꯍꯧꯖꯤꯛꯇꯤ ꯃꯍꯥꯛ ꯑꯩꯒꯤ ꯐꯝꯗꯒꯤ ꯆꯠꯈ꯭ꯔꯤ ꯂꯩꯇ꯭ꯔꯦ ꯃꯍꯥꯛ ꯁꯤꯈ꯭ꯔꯦ ꯍꯥꯏꯗꯅ ꯑꯩꯅ ꯈꯜꯂꯕꯅꯤ ꯌꯥꯝꯅ ꯊꯨꯅꯃꯛ ꯅꯪ ꯅꯁꯥ ꯑꯁꯣꯛ ꯑꯄꯟ ꯌꯥꯎꯗ꯭ꯔꯤꯉꯩ ꯀꯥꯁꯤꯗꯒꯤ ꯀꯅꯥ ꯈꯪꯗ꯭ꯔꯤꯉꯩꯗ ꯊꯣꯛꯎꯔꯣ ꯅꯠꯇ꯭ꯔꯕꯗꯤ ꯅꯍꯥꯛ ꯑꯉꯥꯎ ꯁꯤꯅ ꯌꯨꯝ ꯑꯁꯤꯗ ꯂꯩꯕ ꯃꯤꯑꯣꯏꯁꯤꯡꯗ ꯅꯪꯒꯤ ꯐꯠꯇ꯭ꯔꯕ ꯅꯔꯝꯆꯠ ꯑꯩꯅ ꯄꯨꯊꯣꯛꯇꯨꯅ ꯇꯥꯛꯀꯅꯤ ꯌꯥꯝꯅ ꯊꯨꯅ ꯊꯣꯛꯎꯔꯣ ꯂꯥꯏꯉꯝꯅ ꯌꯥꯝꯅ ꯊꯥꯖꯗꯕ ꯃꯑꯣꯡꯗ ꯍꯪꯂꯛꯂꯤꯕꯗꯨ ꯇꯥꯕꯗ ꯑꯄꯤꯁꯅꯥꯒꯤ ꯊꯃꯣꯏ ꯃꯆꯦꯠ ꯇꯥꯅ ꯀꯥꯏꯔꯦ ꯅꯨꯃꯤꯗꯥꯡ ꯑꯍꯤꯡ ꯑꯁꯤꯗ ꯊꯦꯝꯕ ꯉꯥꯡꯅꯕ ꯌꯥꯔꯣꯏ ꯈꯟꯗꯅ ꯑꯄꯤꯁꯅꯥꯗꯣ ꯃꯄꯤ ꯑꯣꯔꯣ ꯁꯤꯟꯊꯥꯗꯨꯅ ꯀꯞꯇꯨꯅ ꯃꯍꯥꯛ ꯑꯗꯣ ꯆꯦꯟꯊꯣꯛꯈꯤꯔꯝꯃꯤ ꯂꯥꯏꯉꯝ ꯁꯣꯔ ꯁꯥꯡꯅ ꯍꯣꯟꯊꯖꯔꯒ ꯃꯆꯤꯜꯗ ꯑꯁꯨꯝꯅ ꯁꯣꯜꯂꯛꯏ ꯀꯅꯥꯒꯤ ꯑꯄꯤꯁꯅꯥ ꯑꯩꯒꯤ ꯐꯝꯗꯗꯤ ꯃꯍꯥꯛ ꯑꯩꯒꯤ ꯂꯣꯏꯅꯕꯤ ꯑꯄꯤꯁꯅꯥ ꯑꯣꯏꯔꯣꯏ ꯕꯥꯕꯥ ꯏꯃꯥꯅ ꯑꯩꯒ ꯃꯔꯥꯜ ꯂꯨꯍꯣꯡꯅꯕ ꯍꯣꯠꯅꯔꯕꯁꯨ ꯑꯩꯅ ꯀꯩꯗꯧꯅꯨꯡꯗ ꯌꯥꯔꯣꯏ ꯑꯩꯒꯤ ꯂꯝꯕꯤꯗ ꯑꯌꯦꯠꯄ ꯄꯤꯔꯛꯂꯕꯗꯤ ꯉꯁꯤꯗꯒꯤ ꯍꯧꯅ ꯄꯨꯝꯅꯃꯛ ꯑꯩꯒꯤ ꯌꯦꯛꯅꯕꯅꯤ ꯍꯥꯏꯗꯨꯅ ꯑꯩꯅ ꯈꯜꯂꯒꯗꯕꯅꯤ ꯑꯁꯤ ꯍꯥꯏꯔꯒ ꯂꯥꯏꯉꯝ ꯐꯃꯨꯡ ꯑꯗꯨꯗ ꯐꯜ ꯂꯥꯎꯅ ꯆꯣꯡꯈꯠꯂꯒ ꯁꯦꯄ꯭ꯔꯩꯅ ꯅꯣꯡꯃ ꯍꯤꯞꯊꯈ꯭ꯔꯦ ꯃꯍꯥꯛꯀꯤ ꯋꯥꯈꯜ ꯑꯁꯤꯗ ꯃꯄꯨ ꯇꯨꯃꯨꯡ ꯑꯗꯨꯅ ꯇꯤꯟꯀꯥꯝ ꯅꯤꯡꯀꯥꯝ ꯇꯧꯁꯤꯟꯕꯤꯔꯝꯕꯗꯨꯒꯤ ꯃꯌꯥꯏꯅ
wakal asi thamai san bahai bu thokladna afawa wakal lamada khanthawa ngamdre lai ngamdo masade asau pareinduna matam pumangam ta adumak leiram numidang ahingi matam asida nakalamoromna kamdauri hingsa koladida iram maram leiribudu tamakoi pak thaboi kaiboi lakpan hausikti umangadu gi mayai thikangado yoksilakadaba khasik pingairi saumayadu ware haidna makwang nari haidna makwang pai mingambana nipe nangbu karigino nakwang aduk yamna nari badu nangbu hanurabra haibanida masidabu kari nafam thoki ado manglaw sida sidaga karigumai khoine hek mapung phan lepkatuni sas wai sanga salwa tarmani miko panthabadawna wang saurba hingsa si pakla khongpak sinne thadra ai khoi pakla gi si bata iyo haibaga tawbaga ai khoi gi mangda shekpi gumlaba sawa sekaya pai pai dana leiri basi udabrani nangbo amukti yenguni ngasai makai non tharaga salibi makhwang nai haidana maning thanglibi chaumai do yengkhalak pakanda uri shekpi gumlaba sawa sekaya do mayadagi atia masugum maibula do urang kamna makhoi masel song phanra pai dana lakna phana sanri bodo atia thakaduda chaumai na angak amagal loina asum hairkla mingamba wabasu yamna wari adubu ai khoina uri basida takpadi manak aswai sida soidana oiragani shekpi malabi sawaw sek singa sige laifam makhoi gi makolado adna ai khoi miku naum singne laisi nang sulirung tenado tenga thonglo aduga makhoi singa sid tendam na bokno miku panthara tarabadi ai khoi makhoina ukrabadi koi tan tanadana ai khoi ba khat ke yauna khonarak lagani nang bu khutpham siamu haibani ni pa nang bo mingambana amuk ta taptha khoni saumai nang bo kari su tawroini urabra shawa usek singasina lakna phana sanari basiki marum madomda hingsa ba kayano usek singasina sanari basibu maya ihi higat pa makai komhai yengbu kum yengna nokari basi nangdi masiga ukhiroini na sadu woman khidana na kokun natrang labar kaino tawri sauning labani minga marita singnamak nipi angang loina dun setpa khongset haibasi khoro paro wi haibu ma ngasi de thoklari saumai na minga maro sauri haidna khangbadi mingamba nangbu sauraganu kaitaw pagi nangi mateng pangdadi panglagi haidna aina inaraglibasibu nungsibag amata phaudraba haiwani mingambana matanga sirikari nungsibano nungsibano oibigabro nungsiringai tanja asire hingsabna ai khoyese khongpangna netharabani bakloidra hayoni matang sadran phagi tawrakunu konupi tuminile yeng kumaya singha aduga asengba tanja aduda landa selasi saumaina makha tarakami aina hangngingliba wahangni wang saurba hingsaba singa sigeya koibasida makhoigi manak asida sawaw sek singa sina laiba mawmasina takpadi hingsaba amadi shekpi gumlaba sawaw sek ani asigi marakta afaba mari leiri haidna takpani masibu karamna oithoklibano haidi thaji sikadai thajaro sikadai mingambana nangna haisibu oh sungani sawa usek singasiga hingsabaga mari afaba leibadagi singlai singaduga makhoiga mapung phana yekna kiba oyambasu yai ai khoini ngaki mamangda singlai ama hingsaba sin khatkibado khangdreda nung ani marakta ha oiba haibadu wari ai khoina mafam asida lakliba sik khut thaba sungngumdana amuk hanba tari brakhangi adubu songmai nangna khangadabadi mafam asidigi thokpa haibasi ayuk nungthilgi matamdadi oithoktabani numidangi matam numini yakarakringi matamda mafam asi lanthok lansin tawgadabani masimadi nangnasu khangselo makhoi ani asumna hainringa sirakta hingsa ko wala sigin nongodula ta thakta ngalaba mangala makhang ngan thoraklami nomina thokpasi mangaire mangala du ngan thoraklibado mangala du gi mai kai tam hingsa ba singado makhol aduna khallagi aduga mikko panthadana mafamasida akan manonglai nungsit ama malang atia thakdudagi sithaba horklami ta singna hairabada hingsa ba singasibu amatta songluk oini loisin khinabagidamakta mafamasida landaba horklibani Daibang miyoy oiri makoy ani mafamasida kuine lai thaba khudong thiba taragani khanna yamna hathu athu makoy ani makto mapung phane leplaga hingsa kol siding angma pangal puthoklaga silaklami
ꯑꯗꯨꯕꯨ ꯈꯔ ꯃꯈꯩ ꯁꯤꯜꯂꯒ ꯉꯝꯗ꯭ꯔꯦ ꯆꯥꯎꯃꯩ ꯑꯗꯨꯗ ꯁꯤꯟꯕ ꯃꯤꯡ ꯑꯃꯅ ꯃꯁꯤꯗꯤ ꯌꯥꯔꯣꯏ ꯈꯟꯗꯨꯅ ꯆꯥꯎꯃꯩ ꯑꯩꯒꯤ ꯏꯅꯝꯗ ꯄꯨꯈꯠꯂꯒꯦ ꯑꯗꯨꯒ ꯃꯐꯝ ꯑꯁꯤ ꯊꯨꯅꯃꯛ ꯂꯥꯟꯊꯣꯛꯍꯧꯗꯕ ꯌꯥꯗꯕꯅꯤ ꯎꯁꯤꯜꯅ ꯆꯤꯟꯅ ꯃꯈꯣꯏ ꯑꯅꯤꯃꯛꯇꯣ ꯃꯐꯝ ꯑꯁꯤꯗꯒꯤ ꯌꯥꯝꯅ ꯊꯨꯅ ꯆꯦꯜꯂꯛꯇꯨꯅ ꯅꯥꯟꯊꯣꯛꯍꯧꯔꯤ ꯄꯨꯡꯖꯥꯃꯨꯛꯀꯤ ꯆꯥꯡꯅꯤ ꯃꯈꯣꯏꯅ ꯃꯐꯝ ꯑꯁꯤꯗꯒꯤ ꯅꯥꯟꯊꯣꯛꯄꯗ ꯆꯪꯂꯤꯕ ꯃꯇꯝ ꯑꯁꯤ ꯃꯈꯣꯏꯅ ꯍꯦꯛ ꯂꯥꯟꯊꯣꯛꯄꯒ ꯅꯣꯡꯃꯗꯨ ꯑꯇꯤꯌꯥꯊꯛꯇꯒꯤ ꯑꯈꯛ ꯑꯔꯧ ꯕ꯭ꯔꯖ ꯀꯌꯥꯒ ꯂꯣꯏꯅꯗꯨꯅ ꯅꯣꯡꯊꯥꯡ ꯀꯟꯅ ꯀꯨꯞꯇꯨꯅ ꯅꯣꯡ ꯀꯌꯥ ꯖꯝ ꯆꯨꯊꯔꯛꯂꯝꯃꯤ ꯅꯣꯡꯂꯩ ꯅꯨꯡꯁꯤꯠ ꯑꯣꯏꯅ ꯇꯧꯏ ꯁꯤꯔꯨ ꯅꯩꯕꯅꯤ ꯇꯁꯦꯡꯅ ꯍꯥꯏꯔꯕꯗꯤ ꯃꯐꯝ ꯑꯁꯤꯗ ꯂꯩꯔꯤꯕ ꯍꯤꯡꯆꯥꯕꯁꯤꯡ ꯑꯁꯤꯗꯤ ꯃꯃꯥꯡꯒꯤ ꯃꯇꯝꯗ ꯂꯩꯕ ꯍꯤꯡꯆꯥꯕꯁꯤꯡ ꯅꯠꯇꯦ ꯈꯣꯌꯨꯝ ꯂꯥꯏꯅ ꯕꯟꯗꯤ ꯑꯣꯏꯅ ꯃꯇꯝ ꯀꯨꯏꯅ ꯐꯥꯗꯨꯅ ꯊꯝꯂꯨꯔꯕ ꯍꯤꯡꯆꯥꯕ ꯉꯥꯛꯇꯅꯤ ꯑꯗꯨꯕꯨ ꯃꯤꯍꯤꯡꯂꯦꯟ ꯊꯋꯥꯏꯖꯥ ꯄꯥꯡꯊꯣꯏꯕ ꯍꯥꯏꯔꯤꯕ ꯃꯤꯠꯁꯅꯥ ꯇꯔꯨꯛ ꯄꯥꯟꯕ ꯂꯩ ꯄꯥꯏꯕ ꯄꯥꯡꯒꯟꯕ ꯈꯣꯌꯨꯝ ꯂꯥꯏꯒꯤ ꯃꯆꯥꯅꯤꯄꯥ ꯈꯣꯌꯨꯝ ꯂꯥꯏꯗꯣ ꯃꯍꯥꯛꯅ ꯍꯦꯛ ꯁꯤꯈꯤꯕ ꯃꯤꯀꯨꯞꯇꯨꯗꯒꯤ ꯍꯤꯡꯆꯥꯕꯁꯤꯡ ꯑꯁꯤ ꯈꯣꯌꯨꯝ ꯂꯥꯏ ꯀꯌꯥꯅ ꯕꯟꯗꯤ ꯑꯣꯏꯅ ꯃꯤꯡꯂꯦꯟ ꯊꯋꯥꯏꯖꯥ ꯄꯥꯡꯊꯣꯏꯕꯒꯤ ꯃꯐꯝꯗ ꯐꯥꯅꯕꯒꯤꯗꯃꯛꯇ ꯃꯊꯧ ꯄꯥꯡꯍꯟꯈꯤꯕꯗꯣ ꯂꯣꯏꯅꯃꯛ ꯅꯥꯟꯊꯣꯛꯇꯨꯅ ꯍꯤꯡꯆꯥꯀꯣꯜ ꯑꯁꯤꯗ ꯑꯃꯨꯛ ꯂꯥꯛꯈꯤꯕ ꯍꯤꯡꯆꯥꯕ ꯉꯥꯛꯇꯅꯤ ꯑꯗꯨꯒ ꯂꯝꯂꯛ ꯇꯨꯂꯛꯇ ꯀꯣꯏꯆꯠ ꯆꯠꯇꯨꯅ ꯇꯥꯏꯕꯪ ꯃꯤꯑꯣꯏꯕ ꯇꯥꯕ ꯈꯣꯜꯁꯤꯡ ꯆꯠꯇꯅ ꯅꯩꯔꯤꯕ ꯍꯤꯡꯆꯥꯕ ꯃꯈꯜ ꯑꯅꯤꯃꯛꯇꯨꯅ ꯇꯣꯉꯥꯟꯕ ꯍꯤꯡꯆꯥꯕ ꯑꯃꯅꯤ ꯑꯁꯨꯝꯅ ꯇꯧꯔꯤꯕꯁꯤ ꯇꯥꯏꯕꯪ ꯃꯤꯑꯣꯏꯕ ꯑꯣꯏꯔꯤꯕ ꯃꯈꯣꯏꯗꯤ ꯈꯪꯖꯕ ꯅꯠꯇꯦ ꯎꯁꯤꯜꯅ ꯆꯤꯟꯅ ꯃꯈꯣꯏ ꯍꯤꯡꯆꯥꯀꯣꯜꯗꯒꯤ ꯅꯥꯟꯊꯣꯔꯛꯂꯒ ꯑꯇꯣꯡꯕ ꯃꯈꯣꯏꯅ ꯉꯁꯥꯏ ꯂꯥꯛꯈꯤꯕ ꯂꯩꯔꯝꯈꯤꯕ ꯑꯇꯣꯡꯕ ꯖꯒꯥꯗꯨꯗ ꯄꯗ꯭ꯔꯛ ꯇꯥꯅ ꯃꯈꯣꯏꯗꯣ ꯐꯣꯜ ꯃꯐꯨꯏ ꯍꯣꯟꯅ ꯄꯣꯊꯥꯅꯔꯒ ꯂꯩꯔꯤ ꯍꯤꯡꯆꯥꯀꯣꯜ ꯑꯁꯤꯗ ꯑꯁꯨꯛꯀꯤ ꯃꯇꯤꯛ ꯑꯉꯛꯄ ꯐꯪꯅ ꯑꯀꯤꯕ ꯐꯪꯂꯕ ꯑꯀꯟꯕ ꯅꯣꯡꯂꯩ ꯅꯨꯡꯁꯤꯠ ꯀꯌꯥꯒ ꯂꯣꯏꯅꯗꯨꯅ ꯅꯣꯡ ꯆꯨꯊꯕꯅꯤ ꯅꯣꯡ ꯍꯩꯊꯕꯅꯤ ꯅꯣꯡꯃꯗꯨꯗ ꯑꯇꯤꯌꯥꯊꯛꯇꯒꯤ ꯁꯣꯔꯥꯔꯦꯟ ꯈꯣꯌꯨꯝ ꯂꯥꯏ ꯃꯍꯥꯛꯅ ꯂꯥꯟꯗꯥꯔꯛꯂꯤꯕꯁꯤ ꯑꯗꯨꯕꯨ ꯍꯤꯡꯆꯥꯕ ꯑꯆꯝꯕ ꯍꯤꯡꯆꯥꯕ ꯑꯃꯗꯤ ꯅꯠꯇꯦ ꯈꯣꯌꯨꯝ ꯂꯥꯏꯕꯨ ꯇꯔꯥꯏꯅ ꯃꯥꯏꯊꯤꯕ ꯄꯤꯕ ꯉꯝꯕ ꯍꯤꯡꯆꯥꯕ ꯉꯥꯛꯇꯅꯤ ꯃꯈꯣꯏꯅ ꯃꯈꯨꯠꯇ ꯎꯖꯥꯎꯔꯦꯜ ꯀꯌꯥ ꯐꯨꯛꯇꯨꯅ ꯅꯣꯡ ꯀꯟꯅ ꯇꯥꯍꯜꯂꯛꯂꯤꯕ ꯕ꯭ꯔꯖ ꯊꯥꯗꯔꯛꯂꯤꯕ ꯑꯃꯗꯤ ꯅꯨꯡꯁꯤꯠ ꯀꯟꯅ ꯁꯤꯜꯂꯛꯂꯤꯕ ꯅꯣꯡꯃꯗꯨꯗ ꯑꯇꯤꯌꯥꯊꯛꯇ ꯀꯟꯅ ꯐꯨꯟꯒꯠꯄꯅꯤ ꯍꯤꯡꯆꯥꯕꯁꯤꯡ ꯑꯁꯤ ꯃꯊꯧꯅꯥ ꯃꯔꯤꯡꯖꯦꯜ ꯑꯁꯤ ꯀꯌꯥꯃꯨꯛ ꯌꯥꯝꯅ ꯀꯟꯒꯦ ꯍꯥꯏꯔꯕꯗ ꯅꯣꯡꯃꯗꯨꯗ ꯑꯇꯤꯌꯥꯊꯛꯇ ꯎꯃꯪ ꯑꯁꯤꯗ ꯍꯧꯔꯤꯕ ꯎꯖꯥꯎꯔꯦꯜ ꯀꯌꯥ ꯐꯨꯛꯇꯨꯅ ꯂꯪꯕꯅꯤ ꯑꯗꯨꯕꯨ ꯁꯣꯔꯥꯔꯦꯟ ꯃꯍꯥꯛꯅꯁꯨ ꯑꯉꯝꯕ ꯄꯥꯡꯒꯜ ꯄꯨꯊꯣꯛꯇꯨꯅ ꯃꯐꯝ ꯑꯁꯤꯗ ꯅꯣꯡ ꯀꯌꯥꯁꯨ ꯍꯩꯊꯔꯤ ꯍꯤꯡꯆꯥꯕꯁꯤꯡ ꯑꯁꯤꯕꯨ ꯃꯍꯥꯛꯅ ꯍꯩꯊꯔꯤꯕ ꯅꯣꯡ ꯑꯁꯤꯅ ꯆꯦꯟꯗꯨꯅ ꯄꯨꯊꯍꯟꯈ꯭ꯔꯒꯦ ꯍꯥꯏꯕꯒꯤ ꯃꯇꯥꯒꯨꯝꯅ ꯇꯧꯔꯤ ꯑꯁꯨꯝꯅ ꯇꯧꯔꯤꯉꯩꯗ ꯂꯌꯥꯝ ꯄꯨꯟꯁꯤꯟꯗꯨꯅ ꯃꯈꯨꯠ ꯑꯅꯤ ꯂꯣꯟꯅꯔꯒ ꯁꯣꯔꯥꯔꯦꯟ ꯀꯧꯕ ꯂꯥꯏꯅꯤꯡꯊꯧ ꯃꯉꯣꯟꯗ ꯍꯥꯏꯖꯔꯅꯤ ꯑꯁꯨꯝꯅ ꯇꯧꯕꯤꯒꯅꯨ ꯂꯥꯏꯅꯤꯡꯊꯧ ꯁꯣꯔꯥꯔꯦꯟ ꯅꯣꯡꯃꯗꯨꯗ ꯑꯇꯤꯌꯥꯊꯛ ꯑꯁꯤꯕꯨ ꯉꯥꯛꯂꯤꯕ ꯑꯁꯨꯝꯅ ꯅꯍꯥꯛꯅ ꯇꯧꯕꯤꯕ ꯇꯥꯔꯕꯗꯤ ꯂꯥꯏꯅꯤꯡꯊꯧ ꯁꯅꯥꯃꯍꯤ ꯃꯍꯥꯛꯀꯤ ꯀꯨꯝꯃꯩ ꯑꯁꯤ ꯀꯥꯏꯕ ꯇꯥꯔꯦꯗꯣ ꯃꯐꯝ ꯑꯁꯤꯗ ꯂꯩꯔꯤꯕ ꯍꯤꯡꯆꯥꯕ ꯄꯨꯝꯅꯃꯛ ꯑꯁꯤꯗꯤ ꯑꯝꯍꯥꯏꯕ ꯇꯣꯂꯦꯅ ꯅꯠꯇꯅ ꯀꯅꯥꯅꯁꯨ ꯍꯥꯠꯄ ꯉꯝꯂꯣꯏꯗꯕ ꯍꯤꯡꯆꯥꯕ ꯉꯥꯛꯇꯅꯤ ꯂꯥꯏꯅꯤꯡꯊꯧ ꯅꯍꯥꯛꯅ ꯍꯤꯡꯆꯥꯕꯁꯤꯡ ꯑꯁꯤ ꯈꯪꯉꯨ ꯊꯛꯇ ꯉꯁꯤꯒꯤ ꯅꯨꯃꯤꯠ ꯑꯍꯤꯡ ꯑꯁꯤꯗ ꯂꯣꯏꯅꯃꯛ ꯇꯨꯅ ꯍꯥꯠꯈꯤꯕ ꯇꯥꯔꯕꯗꯤ ꯂꯥꯏꯅꯤꯡꯊꯧ ꯁꯅꯥꯃꯍꯤ ꯃꯍꯥꯛꯅ ꯁꯥꯟꯅꯖꯔꯤꯕ ꯀꯨꯝꯃꯩ ꯑꯁꯤ ꯀꯥꯏꯕ ꯇꯥꯔꯦ ꯂꯥꯏꯅꯤꯡꯊꯧ ꯁꯣꯔꯥꯔꯦꯟ ꯑꯃꯨꯛꯇꯗꯤ ꯂꯦꯞꯄꯤꯌꯨ ꯍꯥꯏꯗꯅ ꯂꯌꯥꯝ ꯆꯪꯅꯅ ꯈꯨꯔꯨꯝꯂꯤ ꯃꯁꯤꯗꯒꯤ ꯂꯥꯏꯅꯤꯡꯊꯧ ꯁꯣꯔꯥꯔꯦꯟ ꯃꯍꯥꯛ ꯑꯗꯣ ꯃꯈ꯭ꯌꯥ ꯁꯤꯛꯂꯒ ꯃꯍꯥꯛꯅ ꯉꯁꯥꯏꯗꯒꯤ ꯇꯧꯔꯝꯂꯤꯕ ꯊꯕꯛ ꯄꯨꯝꯅꯃꯛꯇꯣ ꯂꯌꯥꯝꯅ ꯃꯅꯥꯏ ꯃꯁꯦꯜ ꯑꯣꯏꯔꯤꯕ ꯂꯌꯥꯝꯅ ꯃꯉꯣꯟꯗ ꯍꯥꯏꯖꯔꯕꯗꯨꯗ ꯈꯨꯗꯛꯇ ꯂꯦꯞꯇꯨꯅ ꯃꯍꯥꯛ ꯑꯗꯣ ꯑꯁꯥꯎ ꯈꯝꯕꯤ ꯃꯩꯍꯧꯕꯒ ꯂꯣꯏꯅꯅ ꯈꯪꯉꯅꯤ ꯀꯔꯤꯒꯨꯝꯕ ꯃꯇꯨꯡ ꯍꯤꯡꯆꯥꯕꯁꯤꯡ ꯑꯁꯤꯅ ꯇꯥꯏꯕꯪ ꯃꯤꯑꯣꯏ ꯂꯛꯇ ꯑꯣꯠꯄ ꯅꯩꯕ ꯍꯦꯛ ꯇꯧꯔꯛꯂꯕ ꯑꯩꯅꯁꯨ ꯍꯥꯏꯔꯤꯕꯁꯤꯅꯤ ꯍꯤꯡꯆꯥꯕ ꯄꯨꯝꯅꯃꯛ ꯇꯨꯝꯅ ꯑꯩꯅ ꯈꯨꯗꯛꯇ ꯍꯥꯠꯀꯅꯤ ꯑꯁꯤ ꯍꯥꯏꯔꯒ ꯃꯍꯥꯛ ꯃꯃꯥꯏ ꯂꯩꯊꯣꯛꯂꯒ ꯃꯍꯥꯛꯀꯤ ꯂꯥꯏꯀꯣꯜ ꯇꯝꯅ ꯆꯠꯈꯤꯔꯝꯃꯤ ꯂꯥꯏꯅꯤꯡꯊꯧ ꯁꯣꯔꯥꯔꯦꯟꯗꯣ ꯅꯣꯡ ꯍꯦꯛ ꯂꯦꯞꯈꯤꯕꯒ ꯍꯤꯡꯆꯥꯀꯣꯜꯗ ꯂꯩꯔꯤꯕ ꯍꯤꯡꯆꯥꯕꯁꯤꯡ ꯑꯗꯨꯁꯨ ꯃꯊꯕꯥꯛꯀ ꯐꯨꯗꯅ ꯃꯌꯥꯗꯨ ꯂꯥꯎꯅ ꯀꯥꯊꯣꯛꯂꯒ ꯃꯈꯣꯏꯅ ꯅꯣꯡꯃꯗꯨꯗ ꯑꯇꯤꯌꯥꯊꯛ ꯑꯣꯟꯈꯠꯂꯒ ꯂꯥꯎꯔꯤ ꯈꯣꯡꯉꯤ ꯃꯈꯣꯏꯒꯤ ꯃꯔꯣꯜꯗ ꯂꯧꯁꯤꯟꯐꯝ ꯈꯪꯗ꯭ꯔꯕ ꯀꯌꯥꯁꯨ ꯍꯥꯏ ꯃꯈ꯭ꯌꯥ ꯁꯤꯛꯇꯅ ꯃꯈꯣꯏꯗꯤ ꯈꯣꯌꯨꯝ ꯂꯥꯏꯒꯤ ꯃꯥꯌꯣꯛꯇ ꯂꯩꯕ ꯍꯤꯡꯆꯥꯕ ꯉꯥꯛꯇꯅꯤ ꯈꯣꯌꯨꯝ ꯂꯥꯏꯕꯨ ꯃꯈꯣꯏꯒꯤ ꯃꯈꯥꯗ ꯊꯝꯗꯨꯅ ꯃꯤꯅꯥꯏ ꯅꯥꯏꯊꯪ ꯑꯣꯏꯅꯤꯡꯕ ꯍꯤꯡꯆꯥꯕ ꯉꯥꯛꯇꯅꯤ ꯏꯍꯥꯟ ꯍꯥꯟꯕ ꯑꯣꯏꯅ ꯃꯈꯣꯏꯅ ꯃꯤꯔꯝꯂꯦꯟ ꯑꯁꯤꯕు ꯃꯈꯣꯏꯅ ꯈꯨꯗꯨꯝ ꯆꯟꯕ ꯇꯥꯏꯕꯪ ꯃꯤꯑꯣꯏꯕꯁꯤꯕꯨ ꯇꯨꯝꯅ ꯃꯥꯡꯍꯟꯕ ꯍꯥꯏꯕꯁꯤ ꯍꯤꯡꯆꯥꯕꯁꯤꯡꯒꯤ ꯄꯥꯟꯗꯝꯅꯤ ꯑꯗꯨꯒ ꯑꯅꯤꯁꯨꯕꯗꯅ ꯃꯤꯔꯝꯂꯦꯟ ꯑꯁꯤ ꯃꯈꯣꯏꯅ ꯈꯨꯗꯨꯝ ꯆꯜꯂꯕ ꯃꯇꯨꯡ ꯂꯥꯏꯔꯝꯂꯦꯟꯕꯨ ꯂꯥꯟꯗꯥꯗꯨꯅ ꯂꯌꯥꯝꯁꯤꯡ ꯑꯁꯤ ꯃꯈꯣꯏꯒꯤ ꯃꯈꯥꯗ ꯊꯝꯗꯨꯅ ꯃꯤꯔꯝꯂꯦꯟ ꯂꯥꯏꯔꯝꯂꯦꯟ ꯍꯥꯏꯕꯁꯤ ꯍꯤꯡꯆꯥꯕꯒꯤ ꯃꯈꯥꯗ ꯄꯥꯜꯍꯟꯕ ꯄꯥꯝꯕꯗꯒꯤ ꯍꯤꯡꯆꯥꯕ ꯐꯠꯇ꯭ꯔꯕ ꯋꯥꯈꯜ ꯄꯤꯛꯂꯕꯁꯤꯡ ꯑꯁꯤꯅ ꯃꯈꯣꯏꯅ ꯁꯤꯜꯂꯛꯂꯤꯕ ꯄꯣꯔꯝ ꯉꯥꯛꯇꯅꯤ ꯃꯇꯝꯗꯤ ꯑꯗꯨꯃꯛ ꯍꯧꯖꯤꯟꯈꯤ ꯅꯣꯡ ꯃꯄꯨꯡ ꯐꯥꯅ ꯉꯥꯜꯂꯛꯂꯤ ꯅꯣꯡꯅ ꯉꯥꯜꯂꯛꯂꯕ ꯃꯇꯝꯗ ꯅꯥꯀꯜ ꯑꯁꯣꯝꯗꯅ ꯇꯝꯌꯥꯊꯦꯜ ꯈꯣꯜꯅꯤ ꯇꯝꯌꯥꯊꯦꯜ ꯈꯣꯜꯒꯤ ꯃꯤꯄꯨꯝ ꯇꯤꯡꯅ ꯍꯧꯒꯠꯅꯔꯤ ꯑꯗꯨꯕꯨ ꯉꯔꯥꯡ ꯑꯍꯤꯡ ꯂꯩꯉꯝꯅ ꯍꯥꯏꯔꯛꯈꯤꯕ ꯋꯥꯗꯨꯅ ꯑꯄꯤꯁꯅꯥꯗꯤ ꯑꯍꯤꯡ ꯅꯨꯡꯁꯣꯏꯕꯗꯨ ꯀꯞꯇꯨꯅ ꯃꯃꯤꯠꯀ ꯏꯄꯣꯝ ꯄꯣꯡꯉꯣꯏ ꯂꯩꯔꯤꯕꯅꯤ
Noong nangalakabada mahak hawgalakbada, mahaki mamay may pomlibado ubada, Lucia Madi, Simla na suhang, karito ba yawar bagay haina, ado bumahak ng ngamdan api sinado haili kundi, mamagi malatatap na siyang silaga sumna mo haili mahak na. Ima, mafamasit hadok na siyat krasi ba ima? Pahaba na siyat pa may gaida, ay kwelo magtung ina krasi. Mafamasit ako'y nalait habada. Afaba oy gani haibasi ay dit hazadri iba. Simlana, magibi ama, nang nahairi ba dubo karino? Napaniya si, narang tawalo sinaduna, nang buyong masigi mauoy ba hayo na amay ba tulayin mahang asum masalay ngong gita maglausin gani hayo na yakrabani. Taray-taray na hak na angang waoy na sabit-sabit ngehak layraga amangang tawri basibo hong nabrani nang bo. Nang iwado na kung ani sudring ilipok ko ibiyama na bagi mangdagang hanglugan na bagi asaw kami maki masing ng tangida na asum na hayraga masang piyapis na asibo temzin na bagita magtakot na rin ayaw asigi matamba sida laing ang madudi ngantan hawalaga mahusag masyada anayag amatalay trabagong iyan akalo ka sitsiyang ba amadi singkay ba na singba tabak kaya mayama maniya duga puna tau minari tabak tau minaraba sumak may tunga duda haraw nungay bagi momon minok amata sutamdi adugo wasu kaya angangdi tau gada mataw duda masana kang na tumak tau sari amani na sumaka wari sana ba kaya gi matik hona jabani adugo pum namak ado ari matarami ayuki matama sida amay ba tolay na marikaro makoy ni magto kulgi lampak adomda thokliba tawriba pum namak asi karong da tambadagi yenglo si hainu lai lambi da sana amay ba tolay na karong da asum na hayri itaw lambi wasu oire ado bu itaw ay gisani pa lai nga mamadi itaw gisano piyapis na makoy ani ki maralo kong basi kara magkanda pa pang toksiki karong na ay itaw na fagani kan mo do magyabi wado isa si tamamlaga magitang taba makang namlaga ay do magsat karagada bani ay loy na besimladi na koy na sangja pampito na magi life famle na matadi simbiyo ko asum na hay na rin isirakta kulgi lampak adomda aho ba konje lang makaktarak lami sagol na kong bagi makoy ini makatuwa do sang silak bagi ure sagol amubi ama kulgi lampak adugya koy bida koy na salagan lagi bito matama sida karong lampak asigi mayaya sumda munna yang silo bida makmasasi tarang sakri apo na bam nagpubugum tawri maki mamit asida tongal mamalang taibang pala mada pukibugum tawri iya itamagi sangsyara dada amay ba tolendi iya itambasi matik miyay na namat pangamdi itaw karong ntang mo kayo ro bagini itaw karong ado uangang di mamit kup tagay lampak mayay dum di yinga galay amay ba tolay na kangli mamangi matawugum na itaw karong masiso Pau thamay da thukiba dum tawre dana maki lawai koirel thak aduda amai ba tolen akan malai sulama kami madudi ki karong ado taibang wakhal khangta tarakni shor sauna holaga mak makuk ado makut na pairaga lai mai da phamtai amai ba tolen itaw lampak asum di yeng lobi yade ko itaw ai su wakhal o hewro da badigi masi hai ki re itaw laglo mafamasi thaduk lamnaga thuna sasi amai ba karong amuk ngai ko itaw ay sashe to hay na rin ay nangyaki mamang da uki ba ay gimit mang magdada toki ba singado ba karino may kayo kuting mag amo manalang ko iselab mafamamada ay silay hay na to matamado da ay akoy ba sagol kurup tao na kanagum ba amana koy na salit amo official set pa amana ado tang na umikupta ay gisano pi apisina sibo tong adomdegi nang inasani pa langam na makuta tangsang masak mataw sang kola ba matik may layra ba tangsang mapairaga kaklaga halagi hay bagi matagam tanarakibay isano piya bisnana paba masipom na nang latogan mani nang latawri ba sibo paba nang pelo namang magkitan nasa ay langam na hatado ng uraga pelo hay na lao na ay nguna hay rakibay ay isado imang magtatakan mga maudo na nasani pa langam na pairik libat hang sangan na tuwad ngaksam na lagahat kiban itaw masibo ka rin matatakitaw na ay bawakal talak pa ni itaw ayam na wari asi hayrig karo magsword tingri lektakri
ꯃꯆꯥꯅꯨꯄꯤ ꯃꯍꯥꯛꯀꯤ ꯃꯤꯠ ꯃꯥꯡꯉꯃꯛꯇ ꯇꯥꯏꯕꯪ ꯒꯨꯝꯃꯥꯅ ꯂꯥꯏꯉꯝꯅ ꯀꯛꯂꯒ ꯍꯥꯠꯄꯗꯨꯗ ꯋꯥꯈꯜ ꯑꯗꯨ ꯄꯨꯕ ꯊꯥꯡꯕ ꯉꯝꯗꯕꯗꯒꯤ ꯈꯨꯗꯛ ꯑꯁꯤꯗ ꯃꯍꯥꯛ ꯂꯦꯛꯊꯕꯅꯤ ꯑꯃꯥꯏꯕ ꯇꯣꯂꯦꯟꯅ ꯃꯥꯏꯀꯩ ꯑꯀꯣꯏꯕꯗꯁꯨ ꯃꯐꯝ ꯑꯁꯤꯗ ꯃꯤꯑꯣꯏ ꯀꯅꯥ ꯆꯪꯍꯟꯗ꯭ꯔꯕꯅꯤꯅ ꯑꯃꯠꯇ ꯂꯥꯛꯇ꯭ꯔꯕꯅꯤꯅ ꯃꯍꯥꯛꯅ ꯃꯇꯥꯎ ꯀꯥꯔꯣꯡ ꯑꯗꯨ ꯄꯣꯈꯠꯂꯒ ꯃꯌꯨꯝ ꯃꯉꯨ ꯃꯔꯥꯟ ꯌꯥꯏ ꯇꯝꯅ ꯄꯨꯔꯛꯂꯝꯃꯤ ꯑꯗꯨꯒ ꯐꯛꯁꯥꯡ ꯊꯥꯔꯤꯕꯗꯨꯗ ꯐꯠꯆꯅ ꯍꯤꯞꯄꯜꯂꯒ ꯁꯤꯝꯂꯥ ꯑꯃꯗꯤ ꯃꯅꯤ ꯃꯈꯣꯏ ꯆꯪꯗꯅ ꯊꯧꯒꯜ ꯇꯧꯏ ꯂꯥꯏꯉꯝꯅ ꯁꯨꯃꯥꯡꯒꯤ ꯃꯁꯤ ꯑꯃꯗ ꯃꯈꯣꯏꯗ ꯁꯤꯡꯖꯪ ꯑꯃ ꯄꯥꯏꯔꯒ ꯂꯩꯃꯥꯏꯗ ꯅꯝꯂꯒ ꯇꯧꯔꯤꯕꯁꯤꯡ ꯑꯗꯨ ꯃꯃꯤꯠ ꯂꯥꯎꯊꯣꯛꯂꯒ ꯃꯤꯠꯐꯝ ꯍꯣꯡꯗꯨꯅ ꯌꯦꯡꯉꯒ ꯂꯩꯔꯤ ꯑꯃꯥꯏꯕ ꯇꯣꯂꯦꯟ ꯀꯥꯔꯣꯡꯅ ꯍꯥꯏꯈꯤꯕ ꯋꯥꯁꯤꯡ ꯑꯗꯨꯗ ꯋꯥꯈꯜ ꯊꯥꯗꯅ ꯈꯜꯂꯤ ꯃꯍꯥꯛ ꯀꯔꯤꯕꯨ ꯑꯣꯏꯔꯛꯀꯗꯕꯅꯣ ꯇꯨꯡꯒꯤ ꯑꯣꯏꯕ ꯋꯥꯐꯝꯁꯤꯡ ꯇꯥꯛꯂꯤꯕ꯭ꯔꯥ ꯍꯥꯏꯅ ꯃꯍꯥꯛ ꯅꯤꯡꯁꯤꯡ ꯈꯜꯂꯒ ꯂꯩꯔꯤ ꯑꯁꯨꯝꯅ ꯇꯧꯔꯤꯉꯩ ꯁꯦꯔꯛꯇ ꯑꯕꯦꯁꯅꯥꯅ ꯂꯥꯏꯉꯝꯅ ꯂꯦꯞꯂꯒ ꯌꯦꯡꯂꯛꯂꯤꯕ ꯃꯤꯠꯌꯦꯡ ꯑꯗꯨ ꯀꯤꯕꯗꯒꯤ ꯃꯃꯥ ꯁꯤꯝꯂꯥꯗꯕꯨ ꯇꯛꯅ ꯍꯥꯏꯔꯝꯃꯤ ꯏꯃꯥ ꯑꯩ ꯀꯤꯔꯦ ꯌꯥꯝꯅ ꯂꯩꯕ ꯏꯃꯥ ꯑꯩ ꯃꯐꯝ ꯑꯁꯤꯗ ꯂꯩꯕ ꯀꯤꯔꯤ ꯑꯩ ꯆꯠꯂꯒꯦ ꯏꯃꯥ ꯑꯩ ꯀꯤꯔꯦ ꯏꯃꯥ ꯁꯤꯝꯂꯥꯅ 이마기 배와 묵당하이코 나빠시부 워커 따다나 라이칸나리가 낭나 떠리버도 부까리요 마시앙 싱아우라브라 캉데니 아피스나도 하이나 따나바 야다카이 라잉기 마웅 마토드 기드노 유마시다 마카타나 라이바 키베데기 막 하우 타다나 통과하라돔 깝깝드는 셋토키라미 가나아마드 따나바드 팡긴디 루시나수 통과 파우 따나바디 아두 팡드리 아피스나도 골기 콘젤라돔 땀나 하우 타다나 센티라미 내하키 마통다 까롱와도 다이방 와칼 락리 아두가 마학나 ꯂꯩꯔꯤꯕ ꯃꯤꯌꯥꯝꯁꯤꯡ ꯑꯗꯨꯗ ꯀꯣꯏꯅ ꯌꯦꯡꯉꯤ ꯃꯆꯥꯅꯨꯄꯤ ꯌꯥꯎꯕ ꯎꯗ꯭ꯔꯕꯗꯨꯗ ꯃꯆꯥꯅꯨꯄꯤ ꯑꯗꯣ ꯃꯅꯤꯡ ꯑꯁꯣꯝꯅ ꯁꯪꯈꯤ ꯍꯥꯏꯅ ꯁꯤꯝꯂꯥꯅ ꯃꯁꯤꯜ ꯊꯤꯖꯤꯟꯗꯨꯅ ꯍꯥꯏ ꯃꯄꯨꯔꯣꯏꯕꯁꯤ ꯋꯥꯈꯜ ꯅꯨꯡꯉꯥꯏꯈꯤꯔꯣꯏ ꯍꯥꯏꯗꯅ ꯀꯥꯔꯣꯡꯅ ꯏꯇꯥꯎ ꯑꯩ ꯋꯥꯈꯜ ꯑꯁꯤ ꯄꯨꯕ ꯊꯥꯡꯕ ꯉꯝꯗꯦ ꯁꯤꯝꯂꯥ ꯅꯆꯥꯅꯨꯄꯤ ꯑꯗꯨꯕꯨ ꯑꯃꯨꯛꯇ ꯀꯧꯔꯛꯎ ꯀꯩꯗꯧꯕꯒꯦ ꯑꯩꯒꯤ ꯃꯤꯠꯇ ꯎꯈ꯭ꯔꯤꯕꯗꯣ ꯅꯆꯥꯅꯨꯄꯤꯒꯤ ꯀꯔꯤꯒꯨꯝꯕ ꯈꯔꯗꯤ ꯑꯩꯉꯣꯟꯗ ꯇꯥꯛꯄꯅꯤ ꯍꯥꯏꯅ ꯑꯩꯅ ꯈꯜꯂꯤ ꯏꯇꯥꯎ ꯇꯣꯂꯦꯟ ꯌꯥꯝꯅ ꯂꯨꯒꯗꯣꯔꯤꯕꯅꯤ ꯇꯧꯔꯤꯕꯁꯤꯕꯨ ꯏꯇꯥꯎ ꯑꯁꯨꯝꯅ ꯍꯥꯏꯅꯔꯤꯉꯩ ꯆꯦꯔꯛꯇ ꯊꯣꯡꯒꯥꯜ ꯑꯗꯣꯝꯗ ꯅꯨꯄꯤ ꯑꯃꯈꯛ ꯆꯦꯟꯁꯤꯜꯂꯛꯂꯝꯃꯤ ꯃꯧ ꯅꯍꯥꯅꯤ ꯑꯗꯨꯒ ꯑꯕꯤꯁꯅꯥꯗꯣ ꯈꯨꯟꯖꯤꯜ ꯑꯗꯣꯝꯗ ꯋꯥꯈꯜ ꯇꯥꯗꯅ ꯂꯝꯕꯤ ꯂꯝꯖꯥꯎ ꯃꯌꯥꯏꯗ ꯇꯥꯗꯨꯅ ꯂꯩꯔꯝꯂꯦ ꯍꯥꯏꯅ ꯄꯥꯎ ꯇꯝꯃꯤ ꯃꯈꯣꯏ ꯃꯁꯦꯜ ꯑꯃꯒ ꯈꯥꯋꯥꯡ ꯆꯦꯟꯅꯗꯨꯅ ꯉꯁꯤꯗꯤ ꯃꯑꯣꯡ ꯃꯔꯤꯜ ꯑꯃ ꯇꯧꯔꯤ ꯃꯈꯣꯏꯒꯤ ꯏꯃꯨꯡ ꯑꯁꯤ ꯑꯄꯤꯁꯅꯥꯗꯨꯁꯨ ꯄꯨꯁꯤꯜꯂꯒ ꯀꯟꯅ ꯂꯥꯏꯀꯠꯅꯔꯤ ꯃꯃꯩ ꯊꯪꯗ ꯑꯄꯤꯁꯅꯥꯗꯨ ꯋꯥꯈꯜ ꯇꯥꯔꯛꯇꯨꯅ ꯃꯆꯤꯜ ꯍꯪꯕ ꯃꯇꯝꯗ ꯃꯔꯥꯜ ꯂꯨꯍꯣꯡꯕꯁꯤꯗ ꯃꯍꯥꯛ ꯌꯥꯕ ꯉꯝꯂꯣꯏ ꯂꯥꯏꯉꯝꯕꯁꯤꯅ ꯃꯍꯥꯛꯄꯨ ꯇꯥꯊꯤ ꯇꯧꯑꯣꯏꯅ ꯇꯧꯕꯤꯒꯅꯤ ꯑꯃꯗꯤ ꯀꯩꯗꯧꯅꯨꯡꯗ ꯂꯥꯏꯉꯝꯅ ꯃꯍꯥꯛꯄꯨ ꯅꯨꯡꯁꯤꯕ ꯉꯝꯂꯣꯏ ꯍꯥꯏꯕ ꯋꯥꯍꯩ ꯑꯁꯤ ꯍꯥꯏꯔꯝꯃꯤ ꯋꯥ ꯑꯗꯨ ꯇꯥꯕꯗ ꯂꯩꯔꯤꯕ ꯇꯣꯂꯦꯟ ꯂꯨꯁꯤ ꯃꯈꯣꯏꯅ ꯆꯤꯡꯕꯗꯨ ꯃꯔꯨ ꯂꯨꯏ ꯀꯔꯤꯅꯣ ꯇꯧꯔꯤꯕꯁꯤꯕꯨ ꯍꯥꯏꯗꯨꯅ ꯂꯥꯏꯉꯝꯕꯁꯨ ꯀꯧꯁꯤꯜꯂꯒ ꯍꯪꯉꯤ ꯂꯥꯏꯉꯝꯁꯤ ꯆꯞ ꯆꯥꯅ ꯉꯔꯥꯡꯒꯤ ꯃꯇꯧꯗꯨ ꯃꯍꯥꯛ ꯀꯅꯥꯅꯣ ꯈꯪꯗꯦ ꯃꯍꯥꯛꯀ ꯑꯩꯒ ꯂꯨꯍꯣꯡꯕ ꯉꯝꯂꯣꯏ ꯑꯩꯒꯤꯗꯤ ꯃꯍꯥꯛꯅ ꯄꯨꯟꯁꯤ ꯈꯣꯡꯂꯣꯏ ꯑꯣꯏꯕꯗ ꯃꯇꯤꯛ ꯆꯥꯗꯦ ꯍꯥꯏꯗꯨꯅ ꯍꯥꯏꯔꯛꯂꯝꯃꯤ ꯈꯨꯗꯛ ꯑꯁꯤꯗ ꯀꯥꯔꯣꯡ ꯑꯃꯗꯤ ꯇꯣꯂꯦꯅ ꯃꯇꯝ ꯀꯨꯏꯅꯗꯒꯤ ꯍꯥꯏꯅꯗꯨꯅ ꯂꯥꯛꯈꯤꯕ ꯋꯥꯐꯝ ꯑꯗꯨ ꯃꯩꯁꯅ ꯀꯥꯏꯕ ꯍꯥꯏꯕꯗꯨ ꯑꯣꯏꯔꯝꯃꯤ ꯀꯥꯔꯣꯡꯁꯨ ꯑꯁꯨꯛꯀꯤ ꯃꯇꯤꯛ ꯁꯥꯎꯅꯤꯡꯉꯤ ꯂꯥꯏꯉꯣꯟꯒꯤ ꯉꯁꯤꯒꯤ ꯃꯑꯣꯡ ꯃꯇꯧ ꯑꯁꯤꯗ ꯇꯁꯦꯡꯅ ꯃꯈꯣꯏꯕꯨ ꯍꯟꯊꯅ ꯂꯧꯕꯅꯤ ꯎꯁꯤꯠꯇꯕꯅꯤ ꯍꯥꯏꯗꯨꯅ ꯀꯥꯔꯣꯡꯅꯗꯤ ꯈꯜꯂꯝꯃꯤ ꯃꯈ꯭ꯌꯥꯁꯤꯡꯅ ꯂꯥꯏꯉꯝꯕꯨ ꯃꯨꯟꯅ ꯌꯦꯡꯂꯒ ꯋꯥꯗꯤ ꯉꯥꯡꯂꯒ ꯃꯍꯥꯛ ꯃꯔꯨ ꯂꯨꯛꯊꯔꯒ ꯂꯩ ꯑꯃꯥꯏꯕ ꯇꯣꯂꯦꯅ ꯏꯄꯥꯒꯤ ꯏꯕꯨꯡꯉꯣ ꯂꯥꯏꯉꯝ ꯅꯪꯅ ꯍꯥꯏꯔꯤ ꯇꯧꯔꯤꯕ ꯃꯌꯥꯝ ꯑꯁꯤꯕꯨ ꯀꯔꯤꯅꯣ ꯃꯇꯝ ꯀꯨꯏꯅꯗꯒꯤ ꯅꯪꯒ ꯂꯣꯏꯅꯗꯨꯅ ꯂꯥꯛꯈꯤꯕ ꯅꯪꯒꯤ ꯅꯨꯡꯁꯤꯅꯖꯕꯤ ꯑꯄꯤꯁꯅꯥ ꯑꯁꯤꯕꯨ ꯅꯪ ꯈꯪꯗꯦ ꯍꯥꯏꯔꯤꯕꯁꯤꯕꯨ ꯏꯄꯥꯗꯤ ꯃꯦꯟꯊꯣꯡ ꯇꯥꯗ꯭ꯔꯤ ꯂꯥꯏꯉꯝꯅ ꯄꯥꯕ ꯅꯆꯥ ꯑꯩꯅ ꯍꯥꯏꯕ ꯄꯨꯟꯁꯤ ꯈꯣꯡꯂꯣꯏ ꯂꯦꯞꯄꯗ ꯄꯥꯕ ꯍꯣꯏꯅ ꯈꯨꯠ ꯊꯤꯟꯖꯤꯟꯕꯤꯔꯛꯀꯅꯤ ꯀꯔꯤꯒꯨꯝꯕ ꯁꯤꯗ ꯄꯥꯕ ꯍꯣꯏꯅ ꯅꯝꯐꯨ ꯁꯥꯐꯨꯗ ꯃꯔꯥꯜ ꯂꯨꯍꯣꯡꯕ ꯇꯥꯔꯕꯗꯤ ꯉꯥꯏꯍꯥꯛꯀꯤ ꯃꯃꯥꯡꯗ ꯑꯃꯥꯏꯕ ꯀꯥꯔꯣꯡ ꯅꯍꯥꯛꯀꯤ ꯃꯤꯠꯌꯦꯡꯗ ꯎꯈꯤꯕ ꯅꯃꯤꯠꯃꯛꯇꯗ ꯎꯈꯤꯕꯗꯣ ꯑꯩꯅ ꯄꯥꯡꯊꯣꯛꯀꯅꯤ ꯑꯁꯤ ꯍꯥꯏꯔꯝꯂꯒ ꯁꯥꯎꯔꯥꯡꯅ ꯃꯈ꯭ꯌꯥ ꯆꯤꯛꯂꯒ ꯑꯄꯤꯁꯅꯥꯗ ꯃꯍꯥꯛ ꯆꯤꯡꯂꯦꯡꯂꯝꯂꯒ ꯏꯃꯨꯡ ꯑꯗꯣꯝꯗ ꯆꯪꯈꯤꯔꯝꯃꯤ ꯉꯁꯤꯒꯤ ꯂꯥꯏꯉꯣꯟꯒꯤ ꯃꯑꯣꯡ ꯃꯇꯧ ꯑꯁꯤꯗ ꯑꯃꯥꯏꯕ ꯇꯣꯂꯦꯟꯁꯨ ꯃꯈ꯭ꯌꯥ ꯆꯤꯛꯉꯩ ꯁꯥꯎꯔꯝꯃꯤ ꯃꯆꯥꯅꯤꯄꯥ ꯑꯁꯤ ꯋꯥꯔꯛ ꯋꯥꯇꯦꯝꯗ ꯋꯥꯉꯥꯡ ꯉꯥꯡꯕ ꯋꯥꯉꯥꯡ ꯀꯝꯖꯥꯎ ꯍꯨꯟꯕ ꯍꯥꯏꯅ ꯁꯥꯎꯔꯝꯃꯤ ꯑꯗꯨ ꯃꯤꯌꯥꯝ ꯃꯃꯥꯡ ꯑꯁꯤꯗ ꯋꯥꯔꯛꯂꯨꯕꯁꯨ ꯌꯥꯗꯕꯅꯤꯅ ꯃꯍꯥꯛꯀꯤ ꯃꯆꯥꯅꯤꯄꯥ ꯂꯥꯏꯉꯝꯁꯨ ꯆꯥꯎꯕ ꯀꯥꯡꯂꯣꯟ ꯐꯥꯔꯕꯅꯤꯅ ꯀꯔꯝꯅꯗꯤ ꯐꯨ ꯆꯩꯗꯨꯅ ꯋꯥꯔꯛꯂꯨꯒꯅꯤ ꯈꯟ ꯃꯍꯥꯛ ꯋꯥꯈꯜ ꯇꯞꯇꯨꯅ ꯂꯩ ꯃꯃꯥꯏ ꯂꯨꯛꯊꯖꯔꯒ ꯀꯥꯔꯣꯡ ꯑꯗꯨꯁꯨ ꯌꯥꯝꯅ ꯏꯀꯥꯏꯖꯔꯝꯃꯤ ꯃꯍꯥꯛꯅ ꯐꯔꯦ ꯏꯇꯥꯎ ꯉꯁꯤꯒꯨꯝꯅ ꯑꯩ ꯄꯨꯟꯁꯤꯗꯁꯨ ꯏꯀꯥꯏꯕ ꯅꯪꯂꯛꯇ꯭ꯔꯤ ꯑꯁꯤꯒꯨꯝꯅ ꯑꯩꯒꯤ ꯅꯨꯡꯁꯤꯔꯕ ꯃꯔꯨꯞ ꯅꯍꯥꯛꯅ ꯑꯩꯉꯣꯟꯗ ꯏꯀꯥꯏꯕ ꯄꯤꯒꯅꯤ ꯍꯥꯏꯕꯁꯨ ꯑꯩꯅ ꯈꯜꯂꯨꯗꯕꯅꯤ ꯄꯨꯝꯅꯃꯛ ꯑꯩꯒꯤ ꯏꯔꯥꯜ ꯉꯥꯛꯇꯅꯤ ꯁꯤꯝꯂꯥ ꯏꯄꯥꯒꯤ ꯏꯕꯦꯝꯃ ꯄꯤꯁꯅꯥ ꯍꯧꯒꯠꯂꯨ ꯆꯠꯂꯁꯤ ꯃꯈꯣꯏ ꯑꯍꯨꯝ ꯐꯨ ꯍꯧꯒꯠꯂꯒ ꯊꯣꯛꯏ
Tolen amadi Lucy na kamjabani ngai ko haidra. Dubu kamba yada kai. Simla amadi apisna du mamit mapitana. Karungi matung ina du na thongala dum da dumak thokhiram. Nga sige numit asidagi. Tung koi na karigo Maria amadi laikri. Nung siro mataw anigi marakda amadi. Laingam apisna gi marakda. Tasyang na hairabadi laingam. Mahag hogsik mapung phana wakal taba magnati. Mahagi afaba loksing. Mahagi wakal loksing pumnamak asi. Fatkidra. Tomungi thawai mire ladna pum namak sumat pum namak nathai hallarabani fataba wakal ngaktani mahaki kuklena sida hanjin kribasi madumak na wakal man tadana masel digi pungai haidu ka pungthok thok wa ngatani mang khalli hariba singasi asumna ngasigi numit asida apishna du summa thamoi maset tanga kaiba haibidu oirami laisama thot karakpi angang nawa oijaribido amuk hana mahak Lainga masibu kan karoi, lainga mu kautok sirage haidana, mapa karungi mafamda sumang na haijirami. Makoi ahum madu haugsik tamyatel kulbu taduk lam karung na anguba masuwa madi amu masugi kabu kayo unduna. Miway kana tadrama, umangle namagi may kaitam na kongshan bahubri. Numit asigi nung telugi matam yaw silak pakana nakalasfon na mukam dawi. Saumaya madi, mingambado, haugsik makoi ani atong mudugi matakta, famlagalay. Hausik makoyani atong budugi matakta tumna krok nakoklagay koygi masadasu namchiraba makoyani yetkiba namchibi thauri yadugi manamnasu amuk toiba manak adwayuda hingsabana khangmadi lairna tin kang phau pasiladri asumna tawringe makoyin hipligalayingi sirakta makuk muru fina khumba kanagumba amasangaga makoybo hawduklami Makoi enisu uirum mamit misnadu simply. Pantaba daudun ni padan. Ashum de la u haina. Makut aduna lisinguna. Mingamba amadi. Sauma yado. Mafamadu di kong tang doktuna. Loksap amagi manunda. Kauk silaga damak pusinkri. Nipa si kana oiriba. Mahang na mingamba amadi. Sauma ibu. Tengbang bige haidun kalibra. Natragana. Koyni sebo awafna tahan bige haida mafamasigi loksap adonda pusilibra haibasi hingsa kola sida lairiba arotba sikpi malabi sawa usek singmadi hingsa bagi marakta lainariba masi pomna maksu choidna maki makha tabda miyamna khangbiragani